ꯏꯆꯦ ꯋꯥꯡꯂꯦꯟꯊꯣꯏꯕꯤ, ꯏꯆꯦ ꯋꯥꯡꯂꯦꯟꯊꯣꯏꯕꯤ꯫ ꯑꯦ, ꯄꯥꯟꯊꯣꯏꯕ, ꯏꯆꯦ ꯋꯥꯡꯂꯦꯟꯊꯣꯏꯕꯤꯗꯤ ꯁꯤꯗ ꯇꯨꯔꯒ ꯂꯩꯔꯦꯅꯦ꯫ ꯃꯥꯒꯤꯁꯨ ꯋꯥꯟꯊꯕ ꯃꯥꯜꯂꯦ꯫ ꯑꯦ, ꯇꯥꯆꯧ, ꯑꯁꯤꯗ ꯂꯥꯛꯏꯕ ꯍꯤꯡꯆꯥꯕꯁꯤ ꯀꯅꯥ ꯑꯣꯏꯖꯥꯠꯅꯣ? ꯏꯅꯥꯎ, ꯑꯩꯁꯨ ꯈꯪꯗꯦ꯫ ꯑꯁꯤꯕꯨ ꯀꯅꯥ ꯑꯣꯏꯖꯥꯠꯅꯣ? ꯍꯦ ꯍꯤꯡꯆꯥꯕ, ꯅꯪ ꯀꯅꯥꯅꯣ? ꯏꯆꯦ ꯋꯥꯡꯂꯦꯟꯊꯣꯏꯒꯤ ꯃꯅꯥꯛꯇ ꯆꯪꯁꯜꯂꯛꯀꯅꯨ, ꯆꯠꯂꯣ꯫ ꯍꯦ ꯍꯤꯡꯆꯥꯕ, ꯏꯆꯦ ꯋꯥꯡꯂꯦꯟꯊꯣꯏꯕꯤꯗꯣ ꯊꯅꯝꯃꯣ꯫ ꯍꯦ, ꯏꯆꯦ ꯋꯥꯡꯂꯦꯟꯊꯣꯏꯕꯤ ꯊꯝꯃꯝꯃꯣ꯫ ꯇꯥꯆꯧ, ꯂꯥꯛꯑꯣ꯫ ꯏꯄꯥꯟ ꯀꯩꯃꯤꯗ ꯇꯥꯛꯎꯁꯤ ꯂꯥꯛꯑꯣ꯫ ꯍꯣꯏ, ꯂꯥꯛꯑꯣ, ꯄꯥꯟꯊꯣꯏꯕ꯫ ꯑꯦ, ꯀꯩꯗꯧꯔꯦ ꯏꯇꯥꯎ? ꯂꯥꯛꯑꯣ ꯏꯇꯥꯎ꯫ ꯏꯄꯟ ꯀꯩꯃꯤ, ꯏꯆꯦ ꯋꯥꯡꯂꯦꯟꯊꯣꯏꯕꯤꯗꯣ ꯃꯁꯛ ꯈꯪꯗꯕ ꯃꯤꯖꯥꯎ ꯑꯃꯅ ꯐꯥꯔꯒ ꯄꯨꯈ꯭ꯔꯦ꯫ ꯀꯔꯤ ꯍꯥꯏꯕ ꯄꯥꯟꯊꯣꯏꯕ? ꯋꯥꯡꯂꯦꯟꯊꯣꯏꯕꯤꯕꯨ ꯀꯔꯝꯅ ꯐꯥꯈ꯭ꯔꯤꯕꯅꯣ? ꯑꯩꯉꯣꯟꯗ ꯁꯦꯡꯅ ꯍꯥꯏꯌꯨ꯫ ꯏꯄꯟ ꯀꯩꯃꯤ, ꯑꯩꯈꯣꯏ ꯄꯨꯟꯅ ꯇꯨꯝꯃꯤꯉꯩꯗ ꯏꯆꯦ ꯋꯥꯡꯂꯦꯟꯊꯣꯏꯕꯤꯗꯣ ꯍꯧꯒꯠꯂꯒ ꯀꯟꯅ ꯆꯦꯟꯈꯤꯕꯅꯦ꯫ ꯄꯥꯟꯊꯣꯏꯕꯒ ꯑꯩꯈꯣꯏ ꯑꯅꯤꯅ ꯇꯥꯟꯅꯕꯗ ꯎꯃꯪꯗ ꯇꯨꯔꯒ ꯂꯩꯔꯝꯃꯦ꯫ ꯑꯗꯨꯗꯒꯤ ꯍꯤꯡꯆꯥꯕ ꯃꯥꯟꯕ ꯃꯤꯖꯥꯎ ꯑꯗꯨꯅ ꯄꯥꯏꯔꯛꯂꯒ ꯏꯆꯦ ꯋꯥꯡꯂꯦꯟꯊꯣꯏꯕꯤꯕꯨ ꯄꯨꯔꯒ ꯆꯠꯈꯤꯕꯅꯦ꯫ ꯏꯇꯥꯎ ꯀꯩꯃꯤ, ꯃꯇꯝ ꯃꯥꯡꯍꯟꯕ ꯀꯥꯟꯅꯗꯦ꯫ ꯂꯥꯛꯑꯣ, ꯋꯥꯡꯂꯦꯟꯊꯣꯏꯕꯤꯒꯤ ꯈꯣꯡꯒꯨꯜ ꯂꯤꯔꯨꯔꯁꯤ꯫ ꯏꯁꯤꯡ ꯆꯥꯎꯕ, ꯄꯥꯟꯊꯣꯏꯕ, ꯅꯈꯣꯏ ꯑꯅꯤ ꯃꯐꯝ ꯑꯁꯤꯗ ꯂꯦꯡꯗꯅ ꯂꯩꯔꯝꯃꯨꯀꯣ꯫ ꯋꯥꯡꯂꯦꯟ ꯊꯣꯏꯕꯤ! ꯋꯥꯡꯂꯦꯟ ꯊꯣꯏꯕꯤ! ꯋꯥꯡꯂꯦꯟ ꯊꯣꯏꯕꯤ! ꯋꯥꯡꯂꯦꯟ ꯊꯣꯏꯕꯤ! ꯏꯇꯥꯎ ꯀꯩꯃꯤ, ꯋꯥꯡꯂꯦꯟ ꯊꯣꯏꯕꯤꯅ ꯑꯩꯈꯣꯏꯗ ꯂꯤꯔꯝꯕ ꯋꯥꯔꯤꯗꯗꯤ ꯍꯤꯡꯆꯥꯕ ꯑꯃꯠꯇ ꯌꯥꯎꯗꯦ꯫ ꯑꯗꯨꯒ ꯉꯁꯥꯏ ꯋꯥꯡꯂꯦꯟ ꯊꯣꯏꯕꯤ ꯐꯥꯔꯒ ꯄꯨꯈꯤ ꯍꯥꯏꯔꯤꯕ ꯍꯤꯡꯆꯥꯕ ꯑꯗꯨꯅ ꯀꯅꯥ ꯑꯣꯏꯔꯤꯖꯥꯠꯅꯣ? ꯋꯥꯡꯂꯦꯟ ꯊꯣꯏꯕꯤꯒꯤ ꯌꯦꯛꯅꯕ ꯌꯥꯝꯒꯅꯤ꯫ ꯅꯤꯡꯊꯧ ꯃꯆꯥꯗꯤ ꯃꯍꯧꯁꯥꯅ ꯌꯦꯛꯅꯕ ꯌꯥꯝꯕꯅꯤ꯫ ꯏꯄꯟ ꯀꯩꯃꯤ, ꯏꯆꯦ ꯋꯥꯡꯂꯦꯟ ꯊꯣꯏꯕꯤꯗꯣ ꯊꯤꯕ ꯐꯪꯂꯔꯣꯏꯗꯔꯥ? ꯑꯩꯅ ꯐꯪꯅꯕ ꯊꯤꯒꯅꯤ, ꯏꯁꯤꯡ ꯆꯥꯎꯕ꯫ ꯉꯁꯥꯏ ꯑꯩꯅ ꯉꯥ ꯐꯥꯔꯤꯉꯩꯗ ꯃꯊꯛꯇ ꯄꯥꯏꯔꯒ ꯆꯠꯈꯤꯕꯗꯨ ꯋꯥꯡꯂꯦꯟ ꯊꯣꯏꯕꯤꯕꯨ ꯐꯥꯈꯤꯕꯅꯤ ꯈꯪꯂꯝꯂꯕꯗꯤ ꯃꯇꯝ ꯃꯥꯡꯍꯟꯗꯅ ꯈꯨꯗꯛꯇꯨꯗ ꯇꯥꯟꯅꯔꯝꯒꯗꯕꯅꯤ꯫ ꯃꯇꯝ ꯈꯔ ꯀꯥꯟꯅꯈ꯭ꯔꯦ꯫ ꯑꯗꯨꯗꯤ ꯏꯇꯥꯎ, ꯍꯧꯖꯤꯛ ꯑꯩꯈꯣꯏꯅ ꯇꯧꯒꯗꯕꯁꯤ ꯀꯔꯤꯅꯣ? ꯍꯧꯖꯤꯛ ꯑꯩꯈꯣꯏꯅ ꯇꯧꯒꯗꯕ ꯍꯥꯏꯕꯕꯨ ꯋꯥꯡꯂꯦꯟ ꯊꯣꯏꯕꯤꯒꯤ ꯈꯣꯡꯒꯨꯜ ꯂꯤꯕꯅꯤ꯫ ꯃꯍꯥꯛꯄꯨ ꯐꯥꯈꯤꯕ ꯍꯤꯡꯆꯥꯕ ꯑꯗꯨ ꯀꯅꯥꯅꯣ ꯍꯥꯏꯅ ꯑꯩꯈꯣꯏꯅ ꯈꯪꯗꯣꯛꯀꯗꯕꯅꯤ꯫ ꯑꯗꯨ ꯏꯄꯟ ꯀꯩꯃꯤ, ꯏꯆꯦ ꯋꯥꯡꯂꯦꯟ ꯊꯣꯏꯕꯤꯕꯨ ꯐꯥꯔꯒ ꯄꯨꯈꯤꯕ ꯍꯤꯡꯆꯥꯕ ꯑꯗꯨ ꯃꯁꯛ ꯀꯃꯥꯏꯅ ꯈꯪꯗꯣꯏꯅꯣ? ꯅꯤꯡꯊꯧ ꯋꯥꯡꯕ꯭ꯔꯦꯟꯒꯤ ꯃꯅꯥꯛꯇ ꯆꯠꯂꯒ ꯍꯪꯂꯨꯔꯁꯤ꯫ ꯏꯁ, ꯅꯤꯡꯊꯧ ꯋꯥꯡꯕ꯭ꯔꯦꯟꯅ ꯑꯩꯈꯣꯏ ꯑꯃꯨꯛ ꯐꯥꯈ꯭ꯔꯗꯤ ꯀꯃꯥꯏ ꯇꯧꯅꯤ ꯏꯄꯟ ꯀꯩꯃꯤ? ꯏꯆꯦ ꯋꯥꯡꯂꯦꯟ ꯊꯣꯏꯕꯤꯅ ꯍꯥꯏꯕꯗ ꯑꯗꯨꯒꯤ ꯅꯤꯡꯊꯧ ꯋꯥꯡꯕ꯭ꯔꯦꯟꯗꯣ ꯌꯥꯝꯅ ꯁꯥꯊꯤ ꯍꯥꯏ꯫ ꯄꯥꯟꯊꯣꯏꯕ, ꯏꯄꯟ ꯀꯩꯃꯤ ꯂꯩꯔꯤ, ꯋꯥꯒꯅꯨ꯫ ꯏꯃꯥ, ꯅꯪ, ꯀꯅꯥꯅꯣ? ꯃꯐꯝꯁꯤꯗ ꯑꯩꯕꯨ ꯀꯔꯤ ꯇꯧꯕꯒꯤ ꯄꯨꯔꯛꯂꯤꯕꯅꯣ? ꯍꯥꯏꯌꯨ, ꯅꯪ ꯀꯅꯥꯅꯣ ꯍꯥꯏꯌꯣ꯫ ꯋꯥꯡꯂꯦꯟ ꯊꯣꯏꯕꯤ, ꯑꯩꯅ ꯅꯪꯕꯨ ꯃꯐꯝ ꯑꯁꯤꯗ ꯐꯥꯔꯒ ꯄꯨꯔꯛꯂꯤꯕꯅꯤ꯫ ꯅꯪ ꯑꯩꯕꯨ ꯃꯁꯛ ꯈꯪꯗ꯭ꯔꯕꯔꯅꯦ? ꯍꯦ ꯍꯤꯡꯆꯥꯕ, ꯅꯪ ꯅꯁꯛ ꯈꯪꯗꯦ꯫ ꯅꯪ ꯀꯅꯥꯅꯣ ꯍꯥꯏꯌꯣ꯫ ꯆꯤꯡꯂꯦꯟ ꯁꯅꯥ꯫ ꯃꯥꯅꯦ, ꯑꯩ ꯆꯤꯡꯂꯦꯟ ꯁꯅꯥꯅꯤ꯫ ꯍꯧꯖꯤꯛ ꯅꯪꯒꯤ ꯅꯃꯥꯡꯗ ꯂꯦꯞꯂꯝꯕ ꯍꯤꯡꯆꯥꯕ ꯑꯗꯨ ꯑꯩꯅ ꯑꯣꯟꯕ ꯍꯤꯡꯆꯥꯕꯅꯤ꯫ ꯆꯤꯡꯂꯦꯟ ꯁꯅꯥ, ꯃꯗꯨ ꯀꯝꯗꯧꯅ ꯑꯣꯏꯒꯗꯧꯔꯤꯕꯅꯣ? ꯃꯗꯨ ꯑꯣꯏꯊꯣꯛꯄ ꯌꯥꯕ ꯋꯥꯐꯝ ꯅꯠꯇꯦ꯫ ꯋꯥꯡꯂꯦꯟ ꯊꯣꯏꯕꯤ, ꯄꯨꯝꯅꯃꯛ ꯅꯪꯒꯤ ꯃꯤꯠꯃꯥꯡꯗ ꯊꯣꯛꯈ꯭ꯔꯕꯅꯤ꯫ ꯄꯨꯝꯅꯃꯛ ꯑꯣꯏꯈ꯭ꯔꯕꯅꯤ꯫ ꯅꯪꯅ ꯃꯔꯝ ꯑꯣꯏꯔꯒ ꯑꯩꯕꯨ ꯅꯤꯡꯊꯧꯒꯤ ꯃꯃꯥꯡꯗ ꯏꯀꯥꯏ ꯐꯨꯔꯤꯠ ꯈꯨꯝꯍꯜꯂꯦ꯫ ꯅꯪꯕꯨ ꯐꯥꯔꯒ ꯁꯤꯟꯅꯒꯅꯤ ꯍꯥꯏꯅ ꯅꯤꯡꯊꯧꯗ ꯋꯥꯁꯛꯈ꯭ꯔꯕꯅꯤ꯫ ꯍꯧꯖꯤꯛꯇꯤ ꯅꯪ ꯑꯩꯒꯤ ꯈꯨꯠꯇ ꯇꯥꯔꯦꯗꯣ꯫ ꯆꯤꯡꯂꯦꯟ ꯁꯅꯥ, ꯃꯤꯊꯤꯕꯣꯡ ꯃꯤꯇꯝꯕꯥꯜ, ꯂꯧꯅꯝ ꯇꯧꯕ ꯅꯪꯅ ꯊꯥꯛꯄ ꯂꯥꯡꯗ ꯋꯥꯡꯂꯦꯟ ꯊꯣꯏꯕꯤ ꯑꯩꯅ ꯊꯨꯈ꯭ꯔꯕꯁꯨ ꯍꯧꯖꯤꯛꯇꯤ ꯃꯗꯨ ꯑꯣꯏꯔꯔꯣꯏ꯫ ꯏꯀꯥꯏ ꯈꯪꯗꯕ ꯃꯩꯊꯥꯕ, ꯑꯩꯕꯨ ꯐꯥꯔꯒ ꯅꯪꯅ ꯅꯤꯡꯊꯧꯗ ꯁꯤꯟꯅꯔꯒ ꯅꯃꯥꯏ ꯄꯥꯛꯂꯦ ꯈꯟꯖꯔꯤꯕꯗꯣ ꯅꯪꯒꯤꯗꯃꯛꯇ ꯅꯨꯡꯉꯥꯏꯇꯕ ꯐꯥꯎꯕꯤ꯫ ꯅꯨꯄꯥ ꯃꯆꯥ ꯑꯃ ꯑꯣꯏꯔꯒ ꯑꯗꯨꯛ ꯇꯣꯟꯅ ꯋꯥꯡꯕ꯭ꯔꯦꯟꯒꯤ ꯌꯥꯀꯥ ꯌꯦꯡꯂꯒ ꯍꯤꯡꯒꯗꯕꯒꯤ ꯁꯔꯨꯛ ꯁꯤꯖꯈ꯭ꯔꯣꯍꯦ꯫ ꯌꯥꯔꯦ, ꯍꯧꯖꯤꯛ ꯋꯥ ꯃꯈꯥ ꯇꯥꯔꯛꯂꯅꯨ꯫ ꯏꯃꯥ! ꯍꯦ ꯆꯤꯡꯂꯦꯟ ꯁꯅꯥ ꯍꯥꯏꯕ ꯃꯤꯊꯤꯕꯣꯡ ꯃꯤꯇꯝꯕꯥꯜ, ꯅꯪꯅ ꯑꯩꯕꯨ ꯃꯐꯝ ꯑꯁꯤꯗ ꯐꯥꯖꯤꯟꯗꯨꯅ ꯊꯝꯂꯒ ꯑꯀꯟꯕ ꯁꯛꯂꯤꯕꯗꯣ ꯅꯪꯒꯤꯗꯃꯛ ꯏꯀꯥꯏꯕꯤ꯫ ꯍꯧꯖꯤꯛꯃꯛ ꯑꯩꯕꯨ ꯊꯥꯗꯣꯛꯑꯣ, ꯊꯥꯗꯣꯛꯑꯣ! ꯋꯥꯡꯂꯦꯟ ꯊꯣꯏꯕꯤ, ꯍꯧꯖꯤꯛꯇꯤ ꯅꯪꯅ ꯀꯣꯏꯂꯥꯎ ꯂꯥꯎꯔꯕꯁꯨ ꯀꯥꯟꯅꯔꯔꯣꯏ꯫ ꯃꯐꯝ ꯑꯁꯤꯗ ꯅꯪꯒꯤ ꯃꯤꯔꯥꯎꯈꯣꯜ ꯇꯥꯕꯤꯅꯕ ꯀꯅꯥꯁꯨ ꯂꯩꯔꯣꯏ꯫ ꯅꯁꯥꯅ ꯅꯁꯥꯕꯨ ꯋꯥꯅꯕ ꯁꯤꯟꯖꯒꯅꯨ꯫ ꯅꯪꯕꯨ ꯅꯤꯡꯊꯧꯗ ꯁꯤꯟꯅꯕ ꯍꯥꯏꯕꯁꯤ ꯑꯩꯒꯤ ꯋꯥꯁꯛꯅꯤ꯫ ꯑꯩꯕꯨ ꯋꯥꯡꯂꯦꯟ ꯊꯣꯏꯕꯤꯁꯦ ꯅꯤꯡꯊꯧ ꯋꯥꯡꯕ꯭ꯔꯦꯟꯒꯤ ꯃꯈꯨꯠꯇ ꯏꯔꯥꯏ ꯂꯥꯏꯅ ꯍꯦꯛꯇ ꯁꯤꯟꯅꯈ꯭ꯔꯗꯔꯅꯦ? ꯄꯥꯡꯒꯜ ꯑꯁꯨꯛ ꯀꯜꯂꯕ ꯑꯩꯒ ꯂꯝꯕꯥ ꯇꯧꯕꯤꯅꯕ ꯂꯩꯇ꯭ꯔꯕ ꯃꯇꯝ ꯑꯁꯤꯗ ꯑꯩꯅ ꯅꯤꯡꯊꯧ ꯋꯥꯡꯕ꯭ꯔꯦꯟꯕꯨ ꯀꯤꯗꯨꯅ ꯑꯗꯨꯝ ꯂꯩꯈꯤꯒꯗ꯭ꯔꯥ? ꯃꯥꯒꯨꯝꯕ ꯀꯔꯤꯁꯨ ꯂꯩꯇ꯭ꯔꯕ ꯅꯤꯡꯊꯧ ꯃꯆꯥ ꯑꯃꯕꯨ ꯄꯥꯡꯒꯜ ꯀꯟꯕꯗ ꯂꯝꯕꯥ ꯂꯩꯇ꯭ꯔꯕ ꯆꯤꯡꯂꯦꯟ ꯁꯅꯥ ꯑꯩꯅ ꯀꯤꯈꯤꯒꯗ꯭ꯔꯥ? ꯀꯤꯐꯝ ꯊꯣꯛꯇꯦ꯫ ꯍꯧꯖꯤꯛ ꯑꯩꯅ ꯀꯅꯥꯕꯨꯁꯨ ꯀꯤꯐꯝ ꯊꯣꯛꯇꯦ꯫ ꯋꯥꯡꯂꯦꯟ ꯊꯣꯏꯕꯤꯕꯨ ꯑꯩꯅ ꯀꯅꯥꯒꯤ ꯃꯐꯝꯗꯁꯨ ꯁꯤꯟꯅꯔꯔꯣꯏ꯫ ꯃꯥꯗꯤ ꯑꯩꯒꯤ ꯑꯣꯏꯒꯗꯕꯅꯤ꯫ ꯆꯤꯡꯂꯦꯟ ꯁꯅꯥ, ꯑꯗꯨꯅꯤꯗꯅ ꯍꯥꯏꯕ ꯏꯟꯕ ꯂꯥꯟꯃꯤ ꯍꯥꯏꯕꯗꯣ꯫ ꯅꯤꯡꯊꯧ ꯑꯩꯅ ꯄꯤꯕ ꯌꯥꯊꯪꯕꯨ ꯅꯪꯒꯨꯝꯕ ꯂꯥꯟꯃꯤ ꯃꯆꯥ ꯑꯃꯅ ꯀꯔꯝꯅ ꯍꯤꯛꯇꯣꯛꯀꯅꯤ? ꯀꯩꯔꯨꯡꯕ, ꯆꯤꯡꯂꯦꯟ ꯁꯅꯥ ꯍꯧꯖꯤꯛ ꯑꯩꯒꯤ ꯏꯅꯥꯛꯁꯤꯗ ꯂꯥꯛꯂꯤ꯫ ꯃꯍꯥꯛꯅ ꯑꯩꯒꯤ ꯏꯅꯥꯛꯇ ꯃꯈꯣꯡꯅ ꯊꯣꯡꯅ ꯂꯥꯛꯂꯕꯅꯤꯅ, ꯅꯨꯡꯉꯥꯏꯕ ꯄꯥꯎ ꯑꯃꯗꯤ ꯁꯣꯏꯗꯅ ꯄꯨꯔꯛꯂꯝꯒꯅꯤ꯫ ꯋꯥꯡꯂꯦꯟ ꯊꯣꯏꯕꯤꯕꯨ ꯑꯩꯒꯤ ꯏꯐꯝꯗ ꯁꯤꯟꯅꯕ ꯂꯥꯛꯄ ꯁꯣꯏꯗꯅ ꯑꯣꯏꯔꯝꯒꯅꯤ꯫ ꯏꯅꯤꯡꯊꯧ, ꯂꯥꯛꯂꯤꯕꯁꯤ ꯆꯤꯡꯂꯦꯟ ꯁꯅꯥ ꯃꯇꯣꯝꯇ ꯑꯣꯏꯅ ꯎꯏꯗ꯫ ꯑꯇꯣꯞꯄ ꯀꯅꯥꯝꯇ ꯂꯣꯏꯅꯔꯛꯇꯕ ꯃꯥꯜꯂꯤ꯫ ꯅꯅꯥꯏꯅ ꯎꯖꯕꯗ ꯋꯥꯡꯂꯦꯟ ꯊꯣꯏꯕꯤꯗꯤ ꯌꯥꯎꯔꯛꯇꯦ꯫ ꯏꯌꯥ, ꯃꯤꯊꯤꯕꯣꯡ ꯃꯤꯇꯝꯕꯥꯜ ꯃꯤꯅꯥꯏ ꯃꯆꯥ ꯑꯗꯨ ꯋꯥꯡꯂꯦꯟ ꯊꯣꯏꯕꯤꯕꯨ ꯐꯥꯕ ꯉꯝꯂꯝꯂꯔꯣꯏ꯫ ꯈꯪꯒꯅꯤ꯫ ꯃꯍꯥꯛ ꯃꯐꯝ ꯑꯁꯤꯗ ꯂꯥꯛꯇ ꯂꯥꯛꯈꯤꯁꯅꯨ꯫ ꯑꯁꯨꯛ ꯄꯥꯡꯗꯕ ꯃꯍꯥꯛꯇꯤ ꯍꯤꯡꯗꯨꯅ ꯂꯩꯕꯒꯤ ꯀꯥꯟꯅꯗꯦ꯫ ꯏꯅꯤꯡꯊꯧ, ꯑꯁꯥꯎꯕꯗꯨ ꯑꯃꯨꯛꯇ ꯐꯥꯊꯕꯤꯈꯣ꯫ ꯃꯈꯣꯡꯅ ꯊꯣꯡꯅ ꯂꯥꯛꯂꯤꯕꯅꯤꯅ ꯄꯥꯎ ꯑꯃꯗꯤ ꯁꯣꯏꯗꯅ ꯄꯨꯔꯛꯂꯝꯒꯅꯤ꯫ ꯆꯤꯡꯂꯦꯟ ꯁꯅꯥ, ꯋꯥꯡꯂꯦꯟ ꯊꯣꯏꯕꯤꯗꯤ ꯀꯗꯥꯏ? ꯅꯪ ꯋꯥꯡꯂꯦꯟ ꯊꯣꯏꯕꯤ ꯀꯗꯥꯏꯗ ꯂꯩꯍꯧꯏ? ꯍꯥꯏꯌꯨ, ꯍꯥꯏꯌꯨ, ꯋꯥꯡꯂꯦꯟ ꯊꯣꯏꯕꯤ ꯀꯗꯥꯏꯗ ꯂꯩꯍꯧꯏ? ꯏꯅꯤꯡꯊꯧ, ꯍꯧꯖꯤꯛꯇꯤ ꯋꯥꯡꯂꯦꯟ ꯊꯣꯏꯕꯤ ꯑꯩꯒꯤ ꯏꯈꯨꯠ ꯆꯜꯂꯦ꯫ ꯃꯍꯥꯛꯄꯨ ꯑꯩꯅ ꯃꯐꯝ ꯆꯥꯕ ꯑꯃ ꯌꯦꯡꯂꯒ ꯊꯝꯂꯤ꯫ ꯆꯤꯡꯂꯦꯟ ꯁꯅꯥ, ꯑꯗꯨꯅꯤꯗꯅ ꯅꯤꯡꯊꯧꯒꯤ ꯑꯆꯥꯟꯕ ꯃꯅꯥꯏ ꯍꯥꯏꯕꯗꯣ꯫ ꯌꯦꯡꯉꯨ, ꯑꯩꯅ ꯋꯥꯡꯂꯦꯟ ꯊꯣꯏꯕꯤꯕꯨ ꯉꯥꯏꯔꯛꯂꯤꯕꯁꯦ ꯌꯥꯝꯅ ꯀꯨꯏꯔꯕꯅꯤ꯫ ꯍꯧꯖꯤꯛꯇꯤ ꯃꯍꯥꯛ ꯅꯪꯒꯤ ꯅꯈꯨꯠꯇ ꯇꯥꯔꯕꯅꯤꯅ, ꯅꯤꯡꯊꯧ ꯑꯩꯉꯣꯟꯗ ꯑꯃꯨꯛ ꯁꯤꯟꯅꯔꯣ꯫ ꯉꯥꯛꯄꯤꯒꯅꯤ ꯏꯅꯤꯡꯊꯧ, ꯋꯥꯡꯂꯦꯟ ꯊꯣꯏꯕꯤ ꯑꯩꯒꯤꯅꯤ꯫ ꯑꯩꯒꯤ ꯏꯈꯨꯠ ꯆꯜꯂꯕ ꯃꯍꯥꯛꯄꯨ ꯀꯅꯥꯒꯤ ꯃꯐꯝꯗꯁꯨ ꯁꯤꯟꯅꯔꯣꯏ꯫ ꯏꯌꯥ, ꯆꯤꯡꯂꯦꯟ ꯁꯅꯥ! ꯏꯅꯤꯡꯊꯧꯗ ꯅꯪꯅ ꯎꯠꯂꯤꯕ ꯋꯥꯉꯥꯡ ꯁꯉꯥꯡ ꯀꯔꯝꯕ ꯍꯧꯅ ꯂꯣꯟꯆꯠꯅꯣ? ꯍꯧꯖꯤꯛꯃꯛ ꯏꯅꯤꯡꯊꯧꯗ ꯂꯥꯜꯂꯦ ꯍꯥꯏꯅ ꯍꯥꯏꯖꯧꯍꯦ꯫ ꯏꯌꯥ, ꯆꯤꯡꯂꯦꯟ ꯁꯅꯥ, ꯃꯤꯅꯥꯏ ꯃꯆꯥ, ꯅꯪꯅꯁꯨ ꯀꯔꯤ ꯅꯇꯤꯛ ꯂꯩꯗꯨꯅ ꯅꯤꯡꯊꯧ ꯑꯩꯉꯣꯟꯗ ꯑꯗꯨꯒꯨꯝꯕ ꯍꯧꯅ ꯂꯣꯟꯆꯠ ꯎꯠꯆꯕ ꯁꯥꯔꯤ? ꯍꯧꯖꯤꯛꯃꯛ ꯅꯤꯡꯊꯧ ꯑꯩꯉꯣꯟꯗ ꯂꯥꯜꯂꯦ ꯍꯥꯏꯖꯧ꯫ ꯃꯗꯨ ꯅꯠꯇ꯭ꯔꯕꯗꯤ ꯅꯊ꯭ꯋꯥꯏ ꯑꯗꯨ ꯑꯩꯅ ꯁꯣꯏꯗꯅ ꯂꯧꯔꯅꯤ꯫ ꯋꯥꯡꯕ꯭ꯔꯦꯟ, ꯍꯧꯖꯤꯛꯇꯤ ꯅꯪꯅ ꯑꯩꯒꯤ ꯏꯇꯨ ꯅꯥꯝꯃ ꯐꯥꯎ ꯁꯣꯛꯄ ꯉꯝꯂꯔꯣꯏ꯫ ꯆꯤꯡꯂꯦꯟ ꯁꯅꯥ, ꯅꯪꯗꯤ ꯀꯝꯗꯧꯅ? ꯀꯩꯔꯨꯡꯕ, ꯉꯁꯤ ꯆꯤꯡꯂꯦꯟ ꯁꯅꯥꯅ ꯎꯠꯂꯤꯕ ꯁꯛꯐꯝ ꯑꯁꯤ ꯀꯔꯤꯅꯣ? ꯀꯝꯗꯧꯅ ꯃꯍꯥꯛꯅ ꯑꯁꯨꯛ ꯇꯝꯊꯤꯈ꯭ꯔꯕ ꯁꯛꯂꯣꯟ ꯑꯃ ꯂꯧꯔꯛꯂꯤꯕꯅꯣ? ꯍꯥꯏꯌꯨ꯫ ꯏꯅꯤꯡꯊꯧ, ꯆꯤꯡꯂꯦꯟ ꯁꯅꯥꯅ ꯂꯣꯛꯄ ꯆꯤꯡꯕꯨ ꯈꯨꯗꯨꯝ ꯆꯟꯈ꯭ꯔꯦ꯫ ꯂꯣꯛꯄ ꯆꯤꯡꯕꯨ ꯀꯣꯜꯂꯤꯕ ꯁꯔꯣꯏ ꯉꯥꯔꯣꯏꯁꯤꯡꯒꯤ ꯃꯀꯣꯛ ꯍꯦꯟꯖꯥꯝꯕꯒꯤ ꯊꯧꯖꯥꯜ ꯐꯪꯈ꯭ꯔꯦ꯫ ꯍꯧꯖꯤꯛꯇꯤ ꯃꯍꯥꯛꯄꯨ ꯃꯥꯏꯊꯤꯕ ꯄꯤꯕ ꯑꯣꯏꯊꯣꯛꯂꯔꯣꯏ꯫ ꯍꯧꯖꯤꯛꯇꯤ ꯅꯈꯣꯏꯅ ꯑꯩꯒꯤ ꯃꯥꯡꯅꯕ ꯀꯔꯤꯁꯨ ꯇꯧꯕ ꯉꯝꯂꯔꯣꯏ꯫ ꯍꯧꯖꯤꯛꯇꯤ ꯄꯨꯝꯅꯃꯛ ꯑꯩꯒꯤ ꯈꯨꯠꯇ ꯇꯥꯔꯒꯅꯤ꯫ ꯀꯩꯔꯨꯡꯕ, ꯀꯔꯤ ꯌꯦꯡꯗꯨꯅ ꯂꯩꯔꯤ? ꯆꯠꯂꯣ! ꯆꯤꯡꯂꯦꯟ ꯁꯅꯥꯅ ꯑꯣꯟꯕ ꯍꯤꯡꯆꯥꯕ ꯑꯁꯦ ꯌꯥꯏꯕꯤꯂꯧ꯫ ꯃꯁꯤ ꯅꯤꯡꯊꯧ ꯑꯩꯒꯤ ꯌꯥꯊꯪꯅꯤ꯫ ꯆꯠꯂꯣ! ꯋꯥꯡꯕ꯭ꯔꯦꯟ, ꯍꯧꯖꯤꯛꯇꯤ ꯅꯪꯁꯨ ꯑꯩꯒꯤ ꯈꯨꯠꯇ ꯇꯥꯔꯅꯤ꯫ ꯏꯌꯥ! ꯏꯌꯥ! ꯋꯥꯡꯂꯦꯟ ꯊꯣꯏꯕꯤ ꯑꯩꯒꯤꯅꯤ꯫ ꯃꯍꯥꯛꯄꯨ ꯏꯐꯝꯗꯒꯤ ꯀꯅꯥꯃꯠꯇꯅ ꯂꯧꯕ ꯌꯥꯔꯣꯏ꯫ ꯏꯌꯥ! ꯏꯅꯤꯡꯊꯧ! ꯀꯩꯔꯣꯡꯕ, ꯅꯍꯥꯛꯁꯨ ꯅꯊ꯭ꯋꯥꯏ ꯍꯤꯡꯅꯤꯡꯂꯕꯗꯤ ꯑꯩꯒꯤ ꯈꯣꯡꯒꯨꯜ ꯂꯤꯔꯛꯀꯅꯨ꯫ ꯋꯥꯡꯂꯦꯟ ꯊꯣꯏꯕꯤ ꯑꯩꯒꯤꯅꯤ꯫ ꯃꯍꯥꯛꯄꯨ ꯏꯐꯝꯗꯒꯤ ꯀꯅꯥꯅꯁꯨ ꯃꯨꯟꯕ ꯌꯥꯔꯣꯏ꯫ ꯋꯥꯡꯂꯦꯟ ꯊꯣꯏꯕꯤꯒꯤ ꯈꯣꯡꯒꯨꯜ ꯂꯤꯔꯛꯄ ꯈꯨꯗꯤꯡ ꯑꯩꯅ ꯂꯣꯏꯅ ꯍꯥꯠꯀꯅꯤ꯫ ꯅꯪ ꯃꯁꯤꯃꯗꯤ ꯈꯪꯖꯤꯜꯂꯨ꯫ ꯏꯌꯥ!